Good morning, mayam. ꯑꯩꯈꯣꯏꯒꯤ ꯅꯍꯥꯟ ꯌꯨꯍꯥ ꯍꯥꯈꯤꯕꯒꯤ ꯐꯣꯜ ꯑꯣꯏꯅ ꯑꯩꯈꯣꯏꯒꯤ ꯁꯥꯟꯇꯤ ꯍꯥꯏꯗꯣꯛ ꯑꯣꯏꯅ ꯍꯥꯏꯕꯗꯣ ꯑꯗꯨ ꯃꯌꯥꯝ ꯁꯨꯝ ꯈꯪꯗꯦ ꯈꯣꯠꯇꯦ ꯀꯃꯥꯏꯅ ꯇꯧꯗꯣꯏꯅꯣ ꯍꯥꯏꯁꯨ ꯍꯥꯏꯅꯔꯛꯄ ꯑꯗꯩ ꯏꯁꯤꯡ ꯆꯥꯎꯕꯒꯤꯁꯨ ꯆꯠꯄ ꯈꯣꯠꯄꯗꯣ ꯈꯤꯇꯪ ꯐꯔꯛ ꯇꯥꯕꯁꯤꯡꯗꯣ ꯂꯩꯕꯅ ꯑꯩꯈꯣꯏꯒꯤ ꯒꯔꯚ ꯂꯩꯕ ꯃꯌꯥꯝꯗꯣ ꯍꯥꯏꯗꯤ ꯏꯃꯨꯡꯗ ꯒꯔꯚ ꯂꯩꯕꯁꯤꯡꯗꯣ ꯏꯔꯨ ꯃꯥꯏꯊꯖꯊꯣꯛꯑꯕ ꯇꯨꯡꯗ ꯏꯁꯤꯡ ꯁꯤꯒꯨꯝꯕ ꯀꯣꯔꯤꯒꯤ ꯄꯥꯇ꯭ꯔ ꯂꯧꯔꯣ ꯅꯠꯇ꯭ꯔꯒꯁꯨ ꯂꯩꯇ꯭ꯔꯒꯁꯨ ꯑꯗꯨꯝ ꯇꯦꯡꯀꯣꯠ ꯑꯃꯁꯨ ꯌꯥꯏꯀꯣ ꯑꯗꯨꯗ ꯇꯨꯂꯁꯤ ꯃꯅꯥ ꯑꯃ ꯊꯥꯗꯕꯤꯔꯣ ꯑꯗꯨꯒ ꯂꯩ ꯑꯃꯒ ꯍꯥꯞꯄꯤꯔꯣ ꯑꯗꯨꯒ ꯑꯩꯅ ꯍꯧꯖꯤꯛ ꯊꯤꯔꯛꯀꯗꯧꯔꯤꯕ ꯃꯟꯇ꯭ꯔꯁꯦ ꯑꯗꯨꯝ ꯑꯣꯟ ꯇꯧꯔꯀꯥꯟꯗ ꯂꯩꯗꯨ ꯄꯥꯔꯒ ꯏꯁꯥꯗ ꯈꯤꯛꯇꯣꯛꯄꯤꯌꯣꯕꯀꯣ ꯑꯗꯨꯗꯤ ꯍꯧꯖꯤꯛ ꯅꯣꯏ ꯄꯥꯇ꯭ꯔꯗꯨ ꯂꯧꯔꯦꯅ ꯈꯜꯂꯒꯦ ꯑꯗꯨꯅ ꯁꯥꯟꯇꯤꯒꯤ ꯃꯟꯇ꯭ꯔꯁꯦ ꯊꯤꯔꯛꯑꯒꯦꯀꯣ ꯑꯗꯣ ꯑꯩꯅ ꯍꯦꯛ ꯊꯤꯕ ꯍꯧꯔꯛꯄꯒꯤꯁꯦ ꯁꯤꯗꯩꯁꯤꯗ ꯅꯣꯏꯅ ꯂꯩꯁꯤ ꯁꯨꯃꯥꯏꯅ ꯄꯥꯔꯒ ꯅꯁꯥꯗ ꯁꯨꯃꯥꯏꯅ ꯈꯤꯛꯇꯣꯛꯀꯗꯣꯏꯅꯦꯕꯀꯣ ꯏꯁꯤꯡꯁꯦ ꯈꯤꯛꯆꯟꯕ ꯏꯁꯥꯗꯀꯣ ओम शांतिरस्तु शिवंचास्तु दुष्रूपर्ण प्रकाशस्तु जद एवागतम पापम ततैव प्रतिगच्छतु ब्रह्मा जनार्दन सम्मो इंद्र काल जमापि उत भूवरुण शैव शांतिं कुर्वन्तु ते सदाः ओम सोमं रजनां वरुणमग्नियं वराम भामहे आदित्यां विष्णुं सूर्यं ब्रह्मणं च बृहस्पतिम् ओम स्वस्तिन इंदो वृद्ध सर्वाः स्वस्ति नो पूषा विश्वभेदा स्वस्ति न स्त्यारक्षरिस्त्रनेमि स्वस्ति नो बृहस्पतिर्दधातु ओम शांति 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 हरि ओम तत्सत्कृतै तथा शांति पूजा कर्म सिद्धिर्दमस्तु ओम विष्णु विष्णु विष्णु।